ꯖꯤꯔꯤꯕꯥꯝꯗ ꯇ꯭ꯔꯥꯟꯁꯐꯔ ꯂꯥꯛꯄꯁꯦ ꯄꯅꯤꯁꯃꯦꯟ ꯄꯣꯁꯅꯦꯅ ꯈꯜꯂꯤ ꯍꯥꯏ꯫ ꯃꯇꯝ ꯑꯃꯗꯗꯤ ꯔꯤꯐꯔ ꯇꯨ ꯁꯤꯜꯆꯔꯁꯦ ꯌꯥꯝꯅ ꯂꯥꯏꯅ ꯆꯠꯂꯝꯃꯤ, ꯑꯗꯨꯕꯨ ꯍꯧꯖꯤꯛꯇꯤ ꯑꯩꯈꯣꯏꯅ ꯑꯍꯤꯡ ꯇꯥꯏꯕꯪ ꯈꯪꯗꯅ ꯖꯤꯔꯤꯕꯥꯝꯒꯤ ꯋꯥꯡꯃꯗ ꯁꯤꯜꯆꯔ ꯇꯥꯟꯅ ꯆꯠꯄꯗ ꯑꯩꯈꯣꯏ ꯁꯥꯡꯂꯕ ꯃꯥꯔ ꯀꯨꯀꯤ ꯈꯨꯜ ꯑꯃ ꯂꯥꯟꯅ ꯆꯠꯄ ꯇꯥꯏ꯫ ꯑꯊꯨꯕ ꯃꯇꯝꯗ CMO ꯖꯤꯔꯤꯒꯤ ꯍꯣꯁꯄꯤꯇꯥꯜ ꯃꯄꯨꯡ ꯐꯥꯕ ꯍꯣꯁꯄꯤꯇꯥꯜ, ꯔꯤꯐꯔ ꯍꯣꯁꯄꯤꯇꯥꯜ꯫ ꯉꯁꯤ ꯖꯤꯔꯤꯕꯥꯝꯒꯤ ꯑꯃꯠꯇ ꯉꯥꯏꯔꯕ ꯑꯅꯥ ꯂꯥꯌꯦꯡꯒꯤꯗꯃꯛꯇ 50 ꯕꯦꯗꯦꯗ ꯍꯣꯁꯄꯤꯇꯥꯜ ꯑꯁꯤꯒꯤ ꯀꯝꯄꯥꯎꯟ ꯑꯁꯤꯒꯤ ꯑꯣꯄꯣꯖꯤꯠ ꯁꯥꯏꯗꯇ ꯑꯩꯈꯣꯏꯅ ꯂꯝꯗꯝ ꯑꯁꯤꯒꯤ ꯃꯩꯔꯥ ꯄꯥꯏꯕꯤꯁꯤꯡ, COꯁꯤꯡ, ꯖꯤꯔꯤꯕꯥꯝ ꯗꯤꯁꯇ꯭ꯔꯤꯛ ꯍꯣꯁꯄꯤꯇꯥꯜ ꯗꯤꯃꯥꯟ ꯀꯃꯤꯇꯤꯒꯤ ꯃꯤꯑꯣꯏꯁꯤꯡꯅ ꯑꯩꯈꯣꯏ ꯉꯁꯤ ꯑꯁꯤꯒꯨꯝꯕ ꯋꯥꯀꯠ ꯃꯤꯐꯝ ꯑꯃ ꯐꯝꯖꯔꯤ꯫ ꯑꯩꯈꯣꯏ ꯖꯤꯔꯤꯕꯥꯝ ꯑꯁꯤ ꯑꯅꯥ ꯂꯥꯌꯦꯡꯒꯤ ꯂꯝꯗ ꯑꯗꯨꯛꯀꯤ ꯃꯇꯤꯛ ꯈꯨꯗꯣꯡ ꯆꯥꯗ꯭ꯔꯦ ꯍꯥꯏꯕꯁꯤ ꯑꯩꯅ ꯑꯃꯨꯛ ꯅꯧꯍꯧꯅꯅ ꯅꯤꯡꯁꯤꯡꯖꯒꯗ꯭ꯔꯒꯁꯨ ꯃꯌꯥꯝ ꯄꯨꯝꯅꯃꯛꯅ ꯈꯪꯕꯤꯔꯕ ꯋꯥꯐꯝꯅꯤ꯫ ꯀꯩꯅꯣ ꯍꯥꯏꯕꯗ ꯑꯁꯤꯒꯨꯝꯕ 50 ꯕꯦꯗꯦꯗ ꯍꯣꯁꯄꯤꯇꯥꯜ ꯑꯁꯤꯗ ꯗꯥꯛꯇꯔ ꯃꯇꯤꯛ ꯆꯥꯅ ꯂꯩꯇꯦ, ꯗꯥꯛꯇꯔ ꯂꯩꯔꯒꯁꯨ ꯈꯨꯠꯂꯥꯏ ꯂꯩꯇꯦ ꯍꯥꯏꯕꯗꯒꯤ ꯑꯅꯥ ꯂꯥꯌꯦꯡ ꯈꯨꯗꯣꯡꯆꯥꯕꯁꯦ ꯑꯃꯠꯇ ꯐꯪꯗꯦ꯫ ꯑꯅꯥꯕ ꯑꯃ ꯂꯥꯛꯑꯝꯃꯒꯁꯨ ꯔꯤꯐꯔ ꯇꯨ ꯃꯦꯗꯤꯂꯦꯟ, ꯔꯤꯐꯔ ꯇꯨ ꯁꯤꯜꯆꯔ, ꯁꯨꯃꯥꯏꯅ ꯔꯤꯐꯔ ꯍꯣꯁꯄꯤꯇꯥꯜ ꯑꯣꯏꯅ ꯑꯩꯈꯣꯏ ꯃꯤꯌꯥꯝꯅ ꯂꯣꯏꯅ ꯈꯪꯅꯔꯕ ꯉꯥꯛꯇꯅꯤ꯫ ꯑꯗꯨꯕꯨ ꯁꯨꯃꯥꯏꯅ ꯑꯩꯈꯣꯏ ꯀꯌꯥꯝ ꯀꯨꯏꯅ ꯂꯩꯈꯤꯒꯗꯒꯦ? ꯃꯇꯝ ꯑꯃꯗꯗꯤ ꯔꯤꯐꯔ ꯇꯨ ꯁꯤꯜꯆꯔꯁꯦ ꯌꯥꯝꯅ ꯂꯥꯏꯅ ꯆꯠꯂꯝꯃꯤ, ꯑꯗꯨꯕꯨ ꯍꯧꯖꯤꯛꯇꯤ ꯃꯇꯝ ꯐꯠꯇꯕꯅ ꯃꯔꯝ ꯑꯣꯏꯔꯒ, ꯂꯥꯟ ꯃꯌꯥꯝ ꯊꯦꯡꯅꯕꯅ ꯃꯔꯝ ꯑꯣꯏꯔꯒ ꯑꯩꯈꯣꯏꯅ ꯑꯍꯤꯡ ꯇꯥꯏꯕꯪ ꯈꯪꯗꯅ ꯖꯤꯔꯤꯕꯥꯝꯒꯤ ꯋꯥꯡꯃꯗ ꯁꯤꯜꯆꯔ ꯇꯥꯟꯅ ꯆꯠꯄꯗ ꯑꯩꯈꯣꯏ ꯁꯥꯡꯂꯕ ꯃꯥꯔ ꯀꯨꯀꯤ ꯈꯨꯜ ꯑꯃ ꯂꯥꯟꯅ ꯆꯠꯄ ꯇꯥꯏ꯫ ꯑꯗꯨꯒꯤ ꯈꯨꯗꯣꯡꯆꯥꯗꯕꯁꯤꯡ ꯑꯗꯨ ꯃꯥꯌꯣꯛꯅꯕꯁꯦ ꯑꯗꯨꯛꯀꯤ ꯃꯇꯤꯛ ꯑꯩꯈꯣꯏ ꯋꯥꯔꯦ꯫ ꯃꯔꯝ ꯑꯗꯨꯅ ꯑꯩꯈꯣꯏꯅ ꯍꯣꯁꯄꯤꯇꯥꯜ ꯑꯁꯤ ꯐꯨꯜ ꯐ꯭ꯂꯦꯖꯦꯗ ꯗꯤꯁꯇ꯭ꯔꯤꯛ ꯍꯣꯁꯄꯤꯇꯥꯜ ꯑꯃ ꯑꯣꯏꯅꯕꯒꯤꯗꯃꯛꯇ ꯑꯩꯈꯣꯏꯒꯤ ꯃꯣꯅꯤꯇꯔꯤꯡ ꯀꯃꯤꯇꯤ ꯑꯃꯅ ꯍꯣꯁꯄꯤꯇꯥꯜ ꯑꯁꯤ ꯑꯐꯕ ꯊꯥꯛꯇ, ꯃꯔꯨꯑꯣꯏꯅ ꯀꯝꯃꯨꯅꯤꯇꯤ ꯍꯦꯜꯊ ꯁꯦꯟꯇꯔ ꯍꯥꯏꯅ ꯂꯩꯔꯝꯕ ꯑꯁꯤꯒꯤ ꯃꯍꯨꯠꯇ ꯗꯤꯁꯇ꯭ꯔꯤꯛ ꯍꯣꯁꯄꯤꯇꯥꯜ ꯑꯃꯒꯤ ꯃꯇꯤꯛ ꯆꯥꯕ ꯃꯆꯥꯛ ꯃꯊꯨꯝꯗꯨ ꯐꯪꯍꯟꯕꯤꯌꯨ ꯍꯥꯏꯕꯒꯤ ꯗꯤꯃꯥꯟ ꯀꯌꯥ ꯇꯧꯈ꯭ꯔꯦ꯫ ꯑꯗꯨꯕꯨ ꯉꯁꯤ ꯐꯥꯎꯕꯗ ꯄꯥꯜꯂꯤꯕ ꯂꯩꯉꯥꯛ ꯑꯁꯤꯅ ꯑꯗꯨꯒꯤ ꯃꯇꯤꯛ ꯆꯥꯕ ꯄꯥꯎꯈꯨꯝ ꯑꯃ ꯐꯥꯎꯕ ꯉꯁꯤ ꯐꯪꯗ꯭ꯔꯤ꯫ ꯃꯔꯝ ꯑꯗꯨꯅꯅꯦ ꯑꯩꯈꯣꯏꯅ ꯉꯁꯤ ꯑꯁꯤꯒꯨꯝꯕ ꯋꯥꯀꯠ ꯃꯤꯐꯝ ꯑꯁꯤ ꯐꯝꯖꯔꯤꯕꯁꯤ꯫ ꯅꯝꯕꯔ 1ꯗ ꯑꯩꯈꯣꯏꯅ ꯍꯥꯏꯔꯕꯗ ꯃꯤꯅꯤꯁꯇꯔ ꯎꯅꯖꯔꯨꯔꯦ, ꯃꯦꯗꯤꯀꯦꯜ ꯃꯤꯅꯤꯁꯇꯔ ꯎꯅꯖꯔꯨꯔꯦ, ꯗꯥꯏꯔꯦꯛꯇꯔ ꯎꯅꯖꯔꯨꯔꯦ꯫ ꯑꯗꯣ ꯃꯈꯣꯏꯅ ꯄꯤꯔꯛꯄ ꯄꯥꯎꯈꯨꯝꯗ ꯀꯔꯤ ꯍꯥꯏꯒꯦ ꯍꯥꯏꯕꯕꯨ, ꯖꯤꯔꯤꯕꯥꯝꯗ ꯄꯣꯁꯇꯤꯡ ꯂꯥꯛꯄꯁꯦ, ꯖꯤꯔꯤꯕꯥꯝꯗ ꯇ꯭ꯔꯥꯟꯁꯐꯔ ꯂꯥꯛꯄꯁꯦ ꯄꯅꯤꯁꯃꯦꯟ ꯄꯣꯁꯅꯤ ꯍꯥꯏꯅ ꯈꯜꯂꯤ ꯍꯥꯏ꯫ ꯀꯅꯥꯝꯇ ꯗꯥꯛꯇꯔ ꯑꯝꯇ ꯖꯤꯔꯤꯕꯥꯝꯗ ꯆꯠꯂꯨ ꯍꯥꯏꯕ ꯌꯥꯗꯦ, ꯁ꯭ꯇꯥꯐ ꯑꯝꯇ ꯖꯤꯔꯤꯕꯥꯝꯗ ꯂꯥꯛꯅꯤꯡꯗꯦ ꯍꯥꯏ꯫ ꯃꯁꯤ ꯄꯅꯤꯁꯃꯦꯟ ꯄꯣꯁꯅꯦꯅ ꯑꯩꯈꯣꯏ ꯂꯩꯉꯥꯛꯀꯤ ꯃꯤꯅꯤꯁꯇꯔꯁꯤꯡꯅ ꯄꯥꯎꯈꯨꯝ ꯄꯤꯕꯤꯔꯦ꯫ ꯑꯁꯤ ꯀꯔꯤꯒꯤꯗꯃꯛꯇꯅꯣ? ꯒꯣꯔꯃꯦꯟꯒꯤ ꯑꯣꯔꯗꯔ ꯃꯇꯨꯡ ꯏꯟꯅ ꯂꯥꯛꯏꯕ ꯗꯥꯛꯇꯔꯁꯤꯡ, ꯁ꯭ꯇꯥꯐꯁꯤꯡ ꯅꯠꯇ꯭ꯔꯒ ꯑꯇꯩ ꯅꯔꯁꯁꯤꯡꯅ ꯃꯁꯤꯗ ꯄꯣꯁꯇꯤꯡ ꯂꯥꯛꯄꯁꯦ ꯌꯥꯝꯅ, ꯀꯩ ꯍꯥꯏꯅꯤ, ꯃꯁꯤ ꯒꯣꯔꯃꯦꯟꯒꯤ ꯂꯩꯉꯥꯛꯀꯤ ꯑꯣꯔꯗꯔꯅꯤ ꯍꯥꯏꯔꯒ ꯖꯤꯔꯤꯕꯥꯝꯕꯨ ꯅꯨꯡꯁꯤꯕꯤꯔꯒ ꯂꯥꯛꯍꯟꯅꯤꯡꯉꯤ꯫ ꯑꯗꯨꯒ ꯑꯃꯨꯛꯁꯨ ꯃꯔꯤ ꯂꯩꯅꯕ ꯗꯤꯄꯥꯔꯠꯃꯦꯟꯁꯤꯡꯅ, ꯂꯩꯉꯥꯛ ꯑꯁꯤꯅ ꯑꯗꯨꯒꯨꯝꯕ ꯁꯔꯀꯥꯔꯒꯤ ꯃꯤꯑꯣꯏꯁꯤꯡ ꯑꯁꯤꯕꯨ ꯑꯁꯤꯒꯨꯝꯕ ꯄꯣꯁꯇꯤꯡ ꯊꯥꯔꯀꯥꯟꯗ ꯆꯠꯂꯨ ꯌꯥꯗꯕꯁꯦ, ꯑꯁꯤ ꯀꯔꯤ ꯃꯔꯝꯒꯤꯅꯣ? ꯑꯗꯨꯒꯨꯝꯕ ꯒꯣꯔꯃꯦꯟꯅ ꯑꯁꯤꯒꯨꯝꯕ ꯄꯣꯁꯇꯤꯡ ꯂꯥꯛꯄꯁꯤꯗ ꯃꯣꯏꯅ ꯆꯠꯇꯕ, ꯆꯠꯂꯨ ꯌꯥꯗꯕꯁꯤꯡꯁꯤꯒꯤ ꯃꯊꯛꯇ ꯀꯔꯤ ꯑꯦꯛꯁꯟ ꯂꯧꯈꯠꯄꯤꯔꯒꯦ ꯅꯠꯇ꯭ꯔꯒ ꯂꯧꯈꯠꯄ ꯉꯝꯗꯕ꯭ꯔꯥ? ꯁꯤꯃꯁꯨ ꯑꯩ ꯈꯪꯖꯅꯤꯡꯉꯤ꯫ ꯇꯁꯦꯡꯅ ꯑꯩꯈꯣꯏꯅ ꯃꯤꯐꯝ ꯑꯁꯤꯒꯤ ꯈꯨꯗꯣꯡꯆꯥꯕ ꯑꯁꯤ ꯂꯧꯖꯔꯒ, ꯑꯗꯣ ꯑꯁꯤꯒꯨꯝꯕ ꯇ꯭ꯔꯥꯟꯁꯐꯔ ꯄꯣꯁꯇꯤꯡꯁꯤꯗ ꯂꯥꯛꯄꯤꯌꯨ ꯌꯥꯗꯕ ꯑꯦꯝꯄ꯭ꯂꯣꯌꯤꯁꯤꯡ ꯑꯁꯤ, ꯑꯦꯝꯄ꯭ꯂꯣꯌꯤꯁꯤꯡꯗꯁꯨ ꯍꯥꯏꯖꯅꯤꯡꯕꯗꯤ, ꯇꯁꯦꯡꯅ ꯖꯤꯔꯤꯕꯥꯝ ꯅꯨꯡꯁꯤꯗꯨꯅ ꯂꯥꯛꯄꯤꯌꯨ, ꯑꯗꯨꯒ ꯂꯩꯉꯥꯛꯅꯁꯨ ꯃꯗꯨꯗ ꯆꯠꯂꯨ ꯌꯥꯗꯕꯁꯤꯡ ꯑꯗꯨꯒꯤ ꯃꯊꯛꯇ ꯀꯔꯤ ꯑꯦꯛꯁꯟ ꯂꯧꯕꯤꯒꯗꯒꯦ ꯍꯥꯏꯕꯁꯤꯃꯁꯨ ꯑꯩ ꯊꯝꯖꯅꯤꯡꯉꯤ꯫ ꯍꯥꯟꯅꯅ ꯂꯩꯔꯝꯕ CMO ꯑꯃ ꯂꯩꯔꯝꯃꯤ, ꯃꯗꯨ ꯂꯥꯛꯄꯗꯒꯤ ꯑꯩꯈꯣꯏ ꯍꯣꯁꯄꯤꯇꯥꯜꯁꯦ ꯗꯤꯕꯂꯞꯃꯦꯟ ꯃꯌꯥꯝ ꯄꯥꯏꯈꯠꯄ ꯎꯏ꯫ ꯃꯊꯛ ꯏꯟꯈꯠꯇꯅ ꯅꯣꯡ ꯌꯨꯔꯝꯃꯤ, ꯅꯣꯡ ꯌꯨꯗꯕꯗꯨ ꯌꯨꯗꯅꯕ ꯍꯣꯠꯅꯕ, ꯑꯁꯤꯒꯨꯝꯕ ꯊꯧꯔꯥꯡ ꯃꯌꯥꯝ ꯑꯃ ꯇꯧꯔꯝꯕ ꯍꯣꯁꯄꯤꯇꯥꯜꯁꯤꯗ ꯂꯩꯔꯝꯕ CMO ꯑꯃꯈꯛ ꯊꯕꯛꯁꯦ ꯄꯥꯏꯈꯠꯄ ꯍꯧꯔꯀꯥꯟꯗ ꯗꯤꯕꯂꯞꯃꯦꯟꯁꯦ ꯃꯌꯥꯝ ꯑꯃ ꯂꯥꯛꯑꯅꯤ ꯍꯥꯏꯕ ꯑꯩꯈꯣꯏ ꯑꯁꯥꯗꯨ ꯎꯔꯕ ꯀꯥꯟꯗ, ꯑꯗꯨꯒꯨꯝꯕ CMOꯁꯦ ꯑꯃꯨꯛ ꯇ꯭ꯔꯥꯟꯁꯐꯔ ꯇꯧꯊꯣꯛꯄꯤꯈ꯭ꯔꯦ꯫ ꯑꯗꯨꯃꯥꯏꯅ ꯇ꯭ꯔꯥꯟꯁꯐꯔ ꯇꯧꯊꯣꯛꯈꯤꯕ CMOꯗꯣ ꯑꯩꯈꯣꯏ ꯄ꯭ꯔꯖꯥꯁꯤꯡꯅ ꯁꯦ, ꯑꯇꯩ ꯑꯇꯩ ꯑꯣꯔꯒꯅꯥꯏꯖꯦꯁꯟꯁꯤꯡꯅ ꯄꯥꯝꯖꯕꯗꯤ ꯃꯥ ꯑꯃꯨꯛ ꯍꯜꯍꯜꯂꯛꯄꯤꯌꯨ, ꯅꯠꯇ꯭ꯔꯒꯅ ꯃꯇꯤꯛ ꯆꯥꯕ CMO ꯑꯃ ꯑꯊꯨꯕ ꯃꯇꯝꯗ ꯊꯥꯕꯤꯔꯛꯎ ꯍꯥꯏꯕ ꯄꯣꯠꯁꯤꯅ ꯑꯩꯈꯣꯏꯅ ꯂꯩꯉꯥꯛ ꯑꯁꯤꯗ ꯊꯝꯖꯔꯤꯕꯗꯤ꯫ ꯑꯗꯨꯒ ꯑꯃꯨꯛ ꯍꯥꯟꯅ ꯂꯩꯔꯝꯕ, ꯃꯃꯥꯡꯗ ꯂꯩꯔꯝꯕ CMOꯗꯨ ꯏꯟꯆꯥꯔꯖ, CMO ꯗꯥꯏꯔꯦꯛꯇꯤ ꯅꯠꯇꯕ, ꯏꯟꯆꯥꯔꯖ ꯍꯥꯏꯕꯁꯦ ꯊꯝꯕꯤꯔꯅꯨ, ꯗꯥꯏꯔꯦꯛ CMO ꯑꯃ ꯊꯝꯕꯤꯌꯨ ꯍꯥꯏꯕ ꯄꯣꯠꯁꯤꯅꯦ ꯑꯩꯈꯣꯏꯅ ꯊꯝꯖꯅꯤꯡꯕꯗꯤ꯫ ꯍꯥꯏꯕꯗꯤ ꯗꯥꯏꯔꯦꯛꯇꯨ ꯂꯩꯔꯒꯗꯤ ꯃꯥꯒꯤ ꯄꯋꯥꯔ, ꯃꯥꯒꯤ ꯐꯪꯁꯅꯔꯤ ꯊꯕꯛ ꯈꯨꯗꯤꯡꯃꯛꯇ ꯑꯩꯈꯣꯏꯅ ꯎꯕ ꯐꯪꯉꯒꯅꯤ꯫ ꯑꯗꯣ ꯏꯟꯆꯥꯔꯖ ꯑꯣꯏꯔꯒꯗꯤ ꯃꯗꯨꯒꯤ ꯃꯥ ꯀꯩꯒꯤꯅꯣ ꯏꯟꯆꯥꯔꯖ ꯑꯣꯏꯅ ꯊꯥꯕꯤꯔꯛꯏꯗꯣ, ꯗꯥꯏꯔꯦꯛ ꯑꯣꯏꯅ ꯊꯥꯕꯤꯔꯛꯄ ꯀꯔꯤ ꯀꯥꯏꯒꯦ ꯍꯥꯏꯕ ꯄꯣꯠꯇꯨꯃ ꯑꯩꯈꯣꯏ ꯊꯝꯖꯒꯦ꯫ ꯍꯦꯜꯊ ꯗꯤꯄꯥꯔꯠꯃꯦꯟꯇꯗꯤ ꯊꯝꯕꯤꯒꯅꯨ, ꯑꯇꯩ ꯗꯤꯄꯥꯔꯠꯃꯦꯟꯇꯗꯤ ꯊꯝꯈꯤꯕ ꯌꯥꯏ, ꯑꯗꯨꯒ ꯍꯦꯜꯊ ꯗꯤꯄꯥꯔꯠꯃꯦꯟꯇꯗꯤ ꯏꯟꯆꯥꯔꯖ ꯊꯝꯕ ꯍꯥꯏꯕꯁꯤꯒꯤ ꯈꯨꯗꯣꯡꯆꯥꯗꯕ ꯃꯌꯥꯝ ꯑꯃ ꯑꯃ ꯂꯩ꯫ ꯃꯔꯝ ꯑꯗꯨꯅ ꯁꯤꯃꯁꯨ ꯑꯩꯈꯣꯏ ꯂꯧꯊꯣꯛꯄꯤꯌꯨ ꯍꯥꯏꯕꯁꯤꯁꯨ ꯑꯩꯈꯣꯏ ꯉꯁꯤꯒꯤ ꯃꯤꯐꯝ ꯑꯁꯤꯅ ꯊꯝꯖꯔꯤꯕ ꯗꯤꯃꯥꯟ ꯑꯗꯨꯅꯤ꯫ ꯏꯀꯨꯏ ꯀꯨꯏꯗꯅ ꯑꯩꯈꯣꯏ ꯃꯇꯝꯁꯤꯗ, ꯃꯐꯝ ꯑꯁꯤꯗ ꯑꯩꯈꯣꯏꯒꯤ ꯃꯦꯗꯤꯀꯦꯜ ꯗꯥꯏꯔꯦꯛꯇꯔ ꯂꯦꯡꯕꯤꯔꯛꯑꯝꯃꯤ꯫ ꯃꯥꯅ ꯂꯦꯡꯕꯤꯔꯛꯄ ꯃꯇꯝꯗꯁꯨ ꯑꯩꯈꯣꯏꯅ MS ꯑꯃ, ꯃꯦꯗꯤꯀꯦꯜ ꯁꯨꯄꯔꯤꯟꯇꯦꯟꯗꯦꯟ ꯑꯃ ꯑꯦꯄꯣꯏꯟ ꯇꯧꯕꯤꯌꯨ ꯍꯥꯏꯕ ꯋꯥꯐꯝꯗꯨ ꯊꯝꯖꯈꯤ꯫ ꯑꯗꯨ ꯃꯥ ꯃꯁꯥꯃꯛꯅꯁꯨ ꯍꯣꯏ, ꯑꯗꯨꯒꯨꯝꯕ ꯃꯦꯗꯤꯀꯦꯜ ꯁꯨꯄꯔꯤꯟꯇꯦꯟꯗꯦꯟ ꯑꯗꯨ ꯊꯝꯅꯕꯒꯤ ꯀꯩꯅꯣꯗꯣ ꯁꯤꯜꯂꯛꯀꯦ ꯏꯀꯨꯏ ꯀꯨꯏꯗꯅ ꯌꯥꯝꯅ ꯊꯨꯅ ꯍꯥꯏꯕ ꯋꯥꯐꯝꯁꯨ ꯊꯝꯕꯤꯔꯝꯃꯤ꯫ ꯑꯗꯨꯕꯨ ꯉꯁꯤ ꯐꯥꯎꯕꯗꯗꯤ ꯍꯥꯏꯔꯤꯕ ꯄꯣꯠ ꯑꯁꯤ ꯊꯕꯛ ꯑꯣꯏꯅ ꯑꯝꯇ ꯄꯥꯡꯊꯣꯔꯛꯄ ꯂꯩꯇ꯭ꯔꯤ꯫ ꯑꯗꯨꯅ ꯄꯨꯝꯅꯃꯛꯁꯤꯡ ꯑꯁꯤ ꯌꯥꯝꯅ ꯊꯨꯅ ꯖꯤꯔꯤꯕꯥꯝꯗ ꯑꯁꯤꯒꯨꯝꯕ ꯍꯣꯁꯄꯤꯇꯥꯜ ꯑꯁꯤ ꯌꯥꯝꯅ ꯊꯨꯅ ꯃꯇꯤꯛ ꯆꯥꯕ ꯗꯤꯁꯇ꯭ꯔꯤꯛ ꯍꯣꯁꯄꯤꯇꯥꯜ ꯑꯃ ꯑꯣꯟꯊꯣꯛꯄꯤꯌꯨ꯫ ꯑꯗꯨ CMO transfer ꯇꯧꯈꯤꯕꯗꯣ ꯍꯟꯖꯤꯜꯍꯟꯕꯤꯌꯨ, ꯅꯠꯇ꯭ꯔꯒ ꯃꯇꯤꯛ ꯆꯥꯕ CMO ꯑꯃ ꯂꯥꯛꯍꯟꯕꯤꯌꯨ꯫ ꯗꯤꯕꯂꯞꯃꯦꯟꯁꯤ ꯌꯥꯝꯅ ꯊꯨꯅ ꯄꯨꯕꯤꯔꯛꯎ ꯍꯥꯏꯕ ꯃꯔꯨꯑꯣꯏꯕ ꯄꯣꯠꯁꯤꯡꯁꯤꯅꯤ ꯑꯩꯈꯣꯏꯅ ꯉꯁꯤꯒꯤ ꯐꯝꯃꯤꯕ ꯃꯤꯐꯝ ꯑꯁꯤꯅ ꯊꯝꯖꯕꯁꯦ꯫ ꯃꯤꯐꯝ ꯑꯁꯤꯅ ꯊꯝꯖꯕꯁꯦ, ꯑꯩꯈꯣꯏꯅ ꯍꯧꯖꯤꯛ ꯇꯥꯟꯖꯔꯤꯕꯁꯤꯡ ꯑꯁꯤ ꯃꯇꯝ ꯆꯥꯅ ꯑꯊꯨꯕ ꯃꯇꯝꯗ ꯄꯥꯏꯈꯠꯂꯛꯄꯤꯗ꯭ꯔꯒꯗꯤ, ꯑꯩꯈꯣꯏꯅ ꯉꯁꯤꯒꯤ ꯃꯤꯐꯝ ꯑꯁꯤꯅ ꯄ꯭ꯔꯖꯥ ꯃꯤꯌꯥꯝꯒꯤ ꯃꯇꯦꯡ ꯂꯧꯖꯗꯨꯅ, CSO ꯃꯌꯥꯝꯒꯤ ꯃꯇꯦꯡ ꯂꯧꯖꯗꯨꯅ ꯑꯁꯤꯒꯨꯝꯕ ꯃꯤꯐꯝ ꯑꯁꯤꯅ ꯂꯦꯞꯆꯕꯁꯦ, ꯀꯔꯤꯒꯨꯝꯕ ꯄꯤꯕꯤꯔꯛꯇ꯭ꯔꯒꯗꯤ ꯑꯁꯤꯗꯒꯤ ꯍꯦꯟꯕ ꯈꯣꯡꯖꯪ ꯀꯌꯥ ꯑꯃꯁꯨ ꯆꯪꯁꯤꯜꯂꯛꯀꯅꯤ ꯍꯥꯏꯕꯒꯤ ꯋꯥꯐꯝꯁꯤꯁꯨ ꯑꯩ ꯑꯊꯨꯕ ꯃꯇꯝꯗ CMO! ꯑꯊꯨꯕ ꯃꯇꯝꯗ CMO! ꯖꯤꯔꯤꯒꯤ ꯍꯣꯁꯄꯤꯇꯥꯜ ꯃꯄꯨꯡ ꯐꯥꯕ ꯍꯣꯁꯄꯤꯇꯥꯜ! ꯖꯤꯔꯤꯒꯤ ꯍꯣꯁꯄꯤꯇꯥꯜ ꯃꯄꯨꯡ ꯐꯥꯕ ꯍꯣꯁꯄꯤꯇꯥꯜ! ꯖꯤꯔꯤꯒꯤ ꯍꯣꯁꯄꯤꯇꯥꯜ ꯃꯄꯨꯡ ꯐꯥꯕ hospital! Refer hospital! Refer hospital! Refer hospital! ꯏꯟꯆꯥꯔꯖꯀꯤ culture! ꯏꯟꯆꯥꯔꯖꯀꯤ culture! ꯏꯟꯆꯥꯔꯖꯀꯤ culture!